ꯀꯛꯆꯤꯡ ꯗꯤꯁꯇ꯭ꯔꯤꯛ ꯄꯨꯂꯤꯁꯀꯤ SP ꯄ꯭ꯔꯤꯌꯥꯗꯔꯁꯤꯅꯤ ꯂꯥꯏꯁ꯭ꯔꯝ ꯖꯤꯔꯤꯕꯥꯝꯗ ꯇ꯭ꯔꯥꯟꯁꯐꯔ ꯊꯥꯕꯒꯤ ꯃꯥꯌꯣꯛꯇ ꯀꯛꯆꯤꯡ ꯕꯖꯥꯔ ꯕꯣꯔꯗ, ꯀꯛꯆꯤꯡ ꯀꯩꯊꯦꯜ ꯏꯃꯥ ꯂꯨꯞ ꯑꯃꯗꯤ ꯀꯛꯆꯤꯡ ꯑꯄꯨꯟꯕ ꯅꯨꯄꯤ ꯂꯨꯞꯀꯤ ꯃꯤꯍꯨꯠꯁꯤꯡꯅ ꯉꯁꯤ ꯒꯚꯔꯅꯔ ꯑꯖꯌ ꯀꯨꯃꯥꯔ ꯚꯜꯂꯥꯗ ꯃꯦꯃꯣꯔꯦꯟꯗꯝ ꯑꯃ ꯄꯤꯁꯤꯟꯈ꯭ꯔꯦ꯫ ꯃꯦꯃꯣꯔꯦꯟꯗꯝ ꯑꯗꯨ ꯒꯚꯔꯅꯔꯗ ꯄꯤꯁꯤꯜꯂꯨꯔꯕ ꯃꯇꯨꯡ ꯔꯥꯖ ꯚꯕꯟꯒꯤ ꯒꯦꯠꯇ ꯄꯥꯎꯃꯤꯁꯤꯡꯒ ꯎꯅꯕ ꯑꯃꯗ ꯀꯛꯆꯤꯡ ꯕꯖꯥꯔ ꯕꯣꯔꯗꯀꯤ ꯃꯦꯝꯕꯔ ꯃꯣꯏꯔꯥꯡꯊꯦꯝ ꯄꯤꯁꯛꯅ ꯍꯥꯏ, ꯀꯛꯆꯤꯡ ꯗꯤꯁꯇ꯭ꯔꯤꯛ ꯄꯨꯂꯤꯁꯀꯤ SP ꯑꯁꯤ ꯉꯥꯏꯍꯥꯛ ꯂꯩꯇꯅ ꯁꯤꯟꯗꯣꯛ ꯁꯤꯟꯖꯤꯟ ꯇꯧꯕꯅ ꯀꯛꯆꯤꯡ ꯗꯤꯁꯇ꯭ꯔꯤꯛꯀꯤ ꯊꯕꯛ ꯊꯧꯔꯝꯁꯤꯡꯗ ꯆꯥꯎꯅ ꯑꯄꯟꯕ ꯄꯤꯔꯦ꯫ ꯗꯤꯁꯇ꯭ꯔꯤꯛ ꯑꯁꯤꯒꯤ ꯑꯣꯏꯕ ꯑꯐꯕ ꯊꯕꯛ ꯑꯃ ꯄꯥꯏꯈꯠꯅꯕ ꯍꯣꯠꯅꯕꯗ ꯗꯤꯁꯇ꯭ꯔꯤꯛ ꯑꯁꯤꯒꯤ SPꯒ ꯋꯥꯈꯜ ꯆꯨꯡꯁꯤꯟꯅꯕ ꯍꯣꯠꯅꯔꯤꯉꯩꯗ ꯇ꯭ꯔꯥꯟꯁꯐꯔ ꯍꯦꯛ ꯍꯦꯛ ꯊꯥꯗꯣꯛꯈꯤꯕ ꯑꯁꯤꯅ ꯀꯛꯆꯤꯡꯒꯤ ꯃꯤꯌꯥꯝ ꯑꯃꯗꯤ SPꯒꯤ ꯃꯔꯛꯇ ꯑꯆꯧꯕ ꯑꯍꯣꯕ ꯑꯃ ꯂꯩꯍꯜꯂꯦ꯫ ꯇ꯭ꯔꯥꯟꯁꯐꯔ ꯊꯥꯕꯒꯤ ꯑꯣꯔꯗꯔ ꯊꯣꯛꯂꯛꯂꯤꯕ ꯀꯛꯆꯤꯡ ꯗꯤꯁꯇ꯭ꯔꯤꯛ ꯄꯨꯂꯤꯁꯀꯤ SP ꯄ꯭ꯔꯤꯌꯥꯗꯔꯁꯤꯅꯤ ꯂꯥꯏꯁ꯭ꯔꯝ ꯑꯁꯤ ꯗꯤꯁꯇ꯭ꯔꯤꯛ ꯑꯁꯤꯒꯤ SP ꯑꯣꯏꯅ ꯄꯨꯕ ꯊꯥ 2 ꯐꯥꯎꯕ ꯐꯥꯗ꯭ꯔꯤꯕꯅꯤ꯫ ꯗꯤꯁꯇ꯭ꯔꯤꯛ ꯑꯁꯤꯒꯤ ꯃꯤꯌꯥꯝꯅ SPꯒ ꯁꯛꯈꯪ ꯃꯥꯏꯈꯪꯅꯗꯨꯅ ꯊꯕꯛ ꯊꯧꯔꯝ ꯀꯌꯥ ꯄꯥꯏꯈꯠꯃꯤꯟꯅꯅꯕ ꯊꯧꯔꯥꯡ ꯇꯧꯔꯤꯉꯩꯗ ꯇ꯭ꯔꯥꯟꯁꯐꯔ ꯊꯥꯈꯤꯕ ꯑꯁꯤ ꯂꯥꯏꯕꯛ ꯊꯤꯕꯅꯤ꯫ ꯃꯍꯥꯛꯀꯤ ꯇ꯭ꯔꯥꯟꯁꯐꯔ ꯑꯣꯔꯗꯔ ꯑꯁꯤ ꯈꯨꯗꯛꯇ ꯁ꯭ꯇꯦ ꯇꯧꯒꯗꯕꯅꯤ ꯑꯃꯗꯤ ꯖꯤꯔꯤꯕꯥꯝ ꯗꯤꯁꯇ꯭ꯔꯤꯛꯀꯤ SP Sheikh ꯃꯣꯍꯝꯃꯗ ꯖꯥꯀꯤꯔꯅ ꯀꯛꯆꯤꯡ ꯗꯤꯁꯇ꯭ꯔꯤꯛꯀꯤ ꯄꯨꯂꯤꯁꯀꯤ SP ꯑꯣꯏꯅ ꯂꯥꯛꯄ ꯌꯥꯔꯣꯏ ꯍꯥꯏꯅꯁꯨ ꯃꯍꯥꯛꯅ ꯃꯈꯥ ꯇꯥꯅ ꯐꯣꯡꯗꯣꯛꯈꯤ꯫ ꯑꯩꯈꯣꯏꯒꯤ ꯀꯛꯆꯤꯡꯒꯤ ꯑꯣꯏꯕ, ꯀꯛꯆꯤꯡ ꯗꯤꯁꯇ꯭ꯔꯤꯛꯀꯤ ꯑꯣꯏꯕ ꯊꯕꯛ ꯑꯃꯒꯤ ꯑꯩꯈꯣꯏꯒꯤ ꯀꯛꯆꯤꯡꯒꯤ ꯑꯣꯏꯕ SPꯁꯦ ꯉꯥꯏꯍꯥꯛꯇ ꯂꯩꯇꯅ ꯁꯤꯜꯂꯤ꯫ ꯁꯤꯟꯕꯒꯤ ꯃꯊꯛꯇ ꯈꯪꯅꯒꯦ ꯇꯧꯀꯥꯟꯗ ꯑꯃ ꯁꯤꯟꯕ, ꯈꯪꯅꯔꯒꯦ ꯇꯧꯀꯥꯟꯗ ꯑꯃ ꯁꯤꯟꯕ꯫ ꯑꯩꯈꯣꯏꯅ ꯑꯗꯨꯅ ꯍꯟꯗꯛꯁꯨ ꯑꯩꯈꯣꯏꯒꯤ SPꯁꯤ ꯄ꯭ꯔꯤꯌꯥꯗꯔꯁꯤꯅꯤ ꯍꯥꯏꯕ ꯃꯦꯗꯥꯝ ꯑꯃ ꯂꯥꯛꯆꯩ꯫ ꯃꯦꯗꯥꯝꯁꯤ ꯊꯥ 2 ꯁꯨꯗ꯭ꯔꯤꯉꯩꯗ ꯍꯧꯖꯤꯛ ꯖꯤꯔꯤꯗ ꯃꯥꯁꯤ ꯄꯣꯁꯇꯤꯡ ꯊꯥꯔꯒ ꯖꯤꯔꯤꯗꯒꯤ ꯅꯨꯄꯥ, ꯃꯌꯥꯡ ꯅꯨꯄꯥꯅꯤ, ꯄꯥꯡꯒꯜ ꯅꯨꯄꯥꯅꯤ ꯍꯥꯏ ꯍꯥꯏꯕ SPꯁꯤ ꯑꯩꯈꯣꯏ ꯀꯛꯆꯤꯡꯗ ꯊꯥꯔꯛꯑꯦ ꯍꯥꯏꯕꯒꯤ ꯄꯥꯎꯁꯤ ꯇꯥꯕꯗꯒꯤ ꯑꯩꯈꯣꯏꯅ ꯈꯣꯏꯁꯥꯎꯅꯔꯒ ꯀꯛꯆꯤꯡꯒꯤ ꯃꯤꯌꯥꯝꯁꯤꯅ ꯉꯥꯏꯍꯥꯛ ꯂꯩꯔꯒ ꯑꯃ ꯁꯤꯟ, ꯉꯥꯏꯍꯥꯛ ꯂꯩꯔꯒ ꯑꯃ ꯁꯤꯟ꯫ ꯑꯗꯨꯅ ꯄ꯭ꯔꯤꯌꯥꯗꯔꯁꯤꯅꯤ ꯆꯠꯈꯤꯕ ꯌꯥꯔꯣꯏ, ꯑꯗꯨꯒ SP ꯑꯃꯁꯤꯁꯨ ꯆꯪꯉꯛꯄ ꯌꯥꯔꯣꯏ ꯍꯥꯏꯅ ꯑꯗꯨꯒꯤ ꯍꯥꯏꯕ ꯂꯥꯛꯆꯕꯅꯤ ꯑꯩꯈꯣꯏꯁꯤ꯫